ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯉꯝꯈꯩ ꯄꯔꯤꯡꯗ ꯂꯩꯔꯤꯕ ꯃꯣꯔꯦ ꯇꯥꯎꯟꯗ ꯉꯁꯤ ꯑꯌꯨꯛ ꯀꯨꯀꯤ ꯂꯂꯧꯕ ꯈꯨꯠꯂꯥꯏ ꯄꯥꯏꯕꯁꯤꯡꯅ ꯆꯠꯊꯔꯛꯈꯤꯕ ꯂꯥꯏꯕꯛ ꯊꯤꯕ ꯑꯦꯝꯕꯨꯁ ꯑꯃꯗ ꯃꯣꯔꯦ ꯄꯨꯂꯤꯁꯀꯤ SCPO CIS ꯑꯥꯅꯟꯗ ꯂꯩꯈꯤꯗꯕ ꯑꯃꯗꯤ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯈꯤꯕ ꯊꯧꯗꯣꯛ ꯑꯗꯨꯕꯨ ꯂꯥꯛꯁꯤꯟꯅꯕ ꯆꯪꯈꯤꯕ ꯁ꯭ꯇꯦꯠ ꯐꯣꯔꯁꯁꯤꯡꯗ ꯀꯨꯀꯤ ꯈꯨꯠꯂꯥꯏ ꯄꯥꯏꯕ ꯂꯥꯂꯧꯕꯁꯤꯡꯅ ꯑꯦꯝꯕꯨꯁ ꯆꯠꯊꯔꯛꯈ꯭ꯔꯦ ꯑꯃꯗꯤ ꯁ꯭ꯇꯦꯠ ꯐꯣꯔꯁ 3 ꯑꯁꯣꯛ ꯑꯄꯟ ꯅꯪꯂꯦ ꯍꯥꯏꯔꯤ ꯍꯥꯏꯔꯤꯕ ꯊꯧꯗꯣꯛ ꯑꯁꯤ ꯉꯁꯤ ꯅꯨꯃꯤꯠ ꯌꯨꯡꯕ ꯃꯇꯨꯡ ꯄꯨꯡ 1:30 ꯇꯥꯕ ꯃꯇꯝꯗ ꯍꯥꯏꯔꯤꯕ ꯇꯤꯝ ꯑꯁꯤꯅ ꯃꯣꯔꯦ ꯇꯝꯅ ꯆꯠꯄꯒꯤ ꯂꯝꯕꯤꯗ ꯊꯣꯛꯈꯤꯕꯅꯤ ꯍꯥꯏꯔꯤ DIG Range 2 IG ꯊꯧꯕꯥꯜ SP ꯑꯃꯗꯤ ꯀꯛꯆꯤꯡ SP ꯌꯥꯎꯅ ꯆꯪꯁꯤꯟꯈꯤꯕ ꯔꯤꯏꯟꯐꯣꯔꯁꯃꯦꯟꯠ ꯇꯤꯝ ꯑꯗꯨꯅ ꯕꯣꯌꯥꯡ ꯈꯨꯟ ꯌꯧꯔꯛꯄꯗ ꯑꯍꯥꯟꯕꯗ ꯑꯦꯝꯕꯨꯁ ꯆꯠꯊꯈꯤ ꯃꯁꯤꯒꯤ ꯃꯇꯨꯡꯗ ꯑꯃꯨꯛ ꯀꯦ ꯁꯤꯡꯅꯥꯝ ꯈꯨꯟ ꯌꯧꯔꯛꯄꯗ ꯑꯃꯨꯛ ꯀꯨꯀꯤ ꯈꯨꯠꯂꯥꯏ ꯄꯥꯏꯕꯁꯤꯡꯅ ꯃꯈꯥ ꯇꯥꯅ ꯑꯦꯝꯕꯨꯁ ꯆꯠꯊꯈꯤꯕꯗ ꯁ꯭ꯇꯦꯠ ꯐꯣꯔꯁ 3 ꯑꯗꯨ ꯑꯁꯣꯛ ꯑꯄꯟ ꯅꯪꯈꯤꯕꯅꯤ ꯍꯥꯏꯔꯤ ꯁ꯭ꯇꯦꯠ ꯐꯣꯔꯁꯁꯤꯡ ꯑꯗꯨꯅ ꯍꯟꯗꯨꯅ ꯅꯣꯡꯃꯩ ꯀꯥꯞꯄꯒ ꯂꯣꯏꯅꯅ ꯃꯐꯝ ꯑꯗꯨꯗ ꯅꯥꯀꯟ ꯑꯅꯤꯃꯛꯇ ꯑꯀꯟꯕ ꯃꯑꯣꯡꯗ ꯈꯨꯠ ꯊꯣꯛꯅꯈꯤ ꯍꯥꯏꯔꯤ ꯃꯣꯔꯦꯗ ꯊꯣꯛꯈꯤꯕ ꯊꯧꯗꯣꯛ ꯑꯗꯨꯗ ꯆꯦꯟꯅꯕ ꯃꯤꯁꯛ ꯐꯥꯅꯕ ꯄꯥꯛ ꯁꯟꯅ ꯃꯣꯔꯦꯗ ꯑꯃꯗꯤ ꯑꯀꯣꯏꯕꯗ ꯀꯣꯃꯤꯡ ꯑꯣꯄꯔꯦꯁꯟ ꯆꯠꯊꯕ ꯂꯦꯞꯇ꯭ꯔꯤ ꯍꯥꯏꯅ ꯄꯨꯂꯤꯁꯀꯤ ꯃꯥꯏꯀꯩꯗꯒꯤ ꯍꯧꯗꯣꯛꯈꯤ